ꯃꯅꯤꯄꯨꯔꯗ ꯃꯦ 3ꯗꯒꯤ ꯍꯧꯗꯨꯅ ꯊꯣꯛꯂꯤꯕ ꯏꯔꯥꯡ ꯑꯁꯤꯅ ꯃꯤꯆꯝ ꯀꯌꯥ ꯃꯤꯁꯤ ꯃꯤꯅꯥ ꯌꯥꯎꯅ ꯑꯆꯧꯕ ꯏꯁꯨ ꯑꯃ ꯑꯣꯏꯔꯛꯂꯤꯕ ꯏꯔꯥꯡ ꯑꯁꯤꯒꯤ ꯃꯇꯥꯡꯗ ꯃꯅꯤꯄꯨꯔ ꯂꯩꯉꯥꯛꯅ ꯆꯞ ꯆꯥꯕ ꯋꯥꯔꯦꯞ ꯑꯃ ꯂꯧꯈꯠꯇ꯭ꯔꯤꯕ ꯐꯥꯎꯕ ꯊꯋꯥꯏ ꯃꯤꯔꯦꯜꯒꯤ ꯏꯃꯥꯁꯤꯡꯅ ꯈꯨꯊꯥꯡ ꯆꯔꯥ ꯍꯦꯟꯕꯒꯤ ꯈꯣꯡꯖꯪ ꯆꯪꯁꯤꯟꯈꯤꯒꯅꯤ ꯍꯥꯏꯅ ꯉꯁꯤ ꯁꯤꯡꯖꯃꯩ ꯀꯩꯊꯦꯜꯗ ꯆꯔꯥ ꯍꯦꯟꯕꯒꯤ ꯈꯣꯡꯖꯪ ꯆꯪꯁꯤꯟꯈ꯭ꯔꯦ꯫ ꯆꯔꯥ ꯍꯦꯟꯕꯒꯤ ꯈꯣꯡꯖꯪ ꯑꯗꯨꯒ ꯃꯔꯤ ꯂꯩꯅꯅ ꯊꯋꯥꯏ ꯃꯤꯔꯦꯜ ꯋꯨꯃꯦꯟ ꯋꯤꯡ ꯃꯦꯝꯕꯔ ꯌꯦꯡꯀꯣꯛꯄꯝ ꯁꯔꯖꯨꯅ ꯐꯣꯡꯗꯣꯔꯛꯄꯗ, ꯃꯅꯤꯄꯨꯔꯗ ꯂꯩꯔꯤꯕ CSOꯁꯤꯡ ꯑꯃꯠꯇ ꯑꯣꯏꯅ ꯄꯨꯟꯁꯤꯟꯗꯨꯅ ꯕꯦꯅꯔ ꯑꯃꯒꯤ ꯃꯈꯥꯗ ꯊꯕꯛ ꯇꯧꯕꯤꯌꯨ ꯍꯥꯏꯈꯤ꯫ ꯍꯌꯦꯡ ꯐꯝꯒꯗꯧꯔꯤꯕ ꯑꯦꯁꯦꯝꯕ꯭ꯂꯤ ꯃꯤꯐꯝ ꯑꯁꯤꯗ ꯃꯅꯤꯄꯨꯔ ꯃꯤꯌꯥꯝꯅ ꯄꯥꯝꯕ ꯋꯥꯐꯝꯁꯤꯡ ꯄꯨꯊꯣꯛꯅꯕ ꯑꯩꯈꯣꯏ ꯑꯃꯠꯇ ꯑꯣꯏꯅ ꯆꯪꯁꯤꯟꯗꯨꯅ ꯇꯨꯡꯒꯤ ꯃꯤꯔꯣꯜꯒꯤ ꯌꯥꯏꯐꯅꯕ CSOꯁꯤꯡꯅ ꯃꯅꯤꯄꯨꯔ ꯂꯩꯉꯥꯛꯀꯤ ꯃꯊꯛꯇ ꯄꯨꯈꯠꯄ ꯌꯥꯕ ꯋꯥꯐꯝꯁꯤꯡ ꯄꯨꯈꯠꯅꯕ ꯍꯣꯠꯅꯃꯤꯟꯅꯁꯤ ꯍꯥꯏꯅ ꯐꯣꯡꯗꯣꯛꯈꯤ꯫ ꯂꯣꯏꯅꯅ ꯍꯌꯦꯡ ꯐꯝꯒꯗꯧꯔꯤꯕ ꯃꯤꯐꯝ ꯑꯁꯤꯗ ꯂꯩꯉꯥꯛꯅ ꯃꯤꯌꯥꯝꯅ ꯄꯥꯝꯗꯕ ꯋꯥꯔꯦꯞ ꯂꯧꯔꯛꯄ ꯌꯥꯔꯣꯏ꯫ ꯀꯔꯤꯒꯨꯝꯕ ꯃꯤꯌꯥꯝꯅ ꯄꯥꯝꯗꯕ ꯋꯥꯔꯦꯞ ꯂꯧꯔꯛꯄ ꯇꯥꯔꯕꯗꯤ, ꯃꯈꯥ ꯇꯥꯅ ꯃꯃꯥ ꯑꯣꯏꯕꯁꯤꯡꯅ ꯆꯪꯁꯤꯜꯂꯛꯄ ꯈꯣꯡꯖꯪ ꯈꯨꯗꯤꯡꯃꯛꯀꯤ ꯑꯐ ꯐꯠꯇꯒꯤ ꯇꯦꯛꯆꯥꯛ ꯃꯅꯤꯄꯨꯔ ꯒꯚꯔꯟꯃꯦꯟꯠꯅ ꯄꯨꯒꯗꯕꯅꯤ ꯍꯥꯏꯈꯤ꯫ ꯁꯤꯗ ꯐꯝꯖꯔꯤꯕꯁꯦ ꯉꯁꯤꯒ ꯊꯥꯅ ꯅꯨꯃꯤꯠ 8ꯅꯤ ꯁꯨꯔꯦ꯫ ꯁꯤꯗ ꯐꯝꯃꯤꯕꯁꯤ ꯈꯨꯔꯥꯏ ꯅꯧꯔꯝ ꯂꯩꯀꯥꯏ ꯑꯃꯗꯤ ꯁꯤꯡꯖꯃꯩ ꯑꯀꯣꯏꯕꯁꯤꯗ ꯑꯩꯈꯣꯏꯅ ꯐꯝꯖꯕꯅꯤ꯫ ꯃꯁꯤꯗ ꯐꯝꯖꯔꯤꯕꯁꯤꯒꯤ ꯄꯥꯟꯗꯝꯗꯤ ꯑꯩꯈꯣꯏ ꯃꯅꯤꯄꯨꯔꯗ ꯂꯩꯔꯤꯕ CSOꯁꯤꯡꯁꯦ ꯑꯃꯠꯇ ꯑꯣꯏꯅ ꯄꯨꯟꯁꯤꯟꯕꯤꯗꯨꯅ ꯕꯦꯅꯔ ꯑꯃꯒꯤ ꯃꯈꯥꯗ ꯊꯕꯛ ꯇꯧꯕꯤꯌꯨ, ꯕꯦꯅꯔ ꯑꯃꯒꯤ ꯃꯈꯥꯗ ꯄꯨꯂꯞ ꯆꯠꯄꯤꯌꯨ꯫ ꯑꯩꯈꯣꯏ ꯄꯨꯝꯅꯃꯛꯁꯦ ꯑꯃꯨꯛꯇꯪ ꯄꯨꯟꯁꯤꯜꯂꯒ ꯈꯟꯅꯔꯒ ꯅꯩꯅꯔꯒ ꯑꯦꯁꯦꯝꯕ꯭ꯂꯤꯗ ꯄꯨꯈꯠꯄꯤꯌꯨ, ꯈꯟꯅꯕꯤꯌꯨ, ꯅꯩꯅꯕꯤꯌꯨ, ꯇꯨꯡꯒꯤ ꯃꯤꯔꯣꯟꯒꯤꯗꯃꯛ ꯈꯜꯂꯒ ꯑꯩꯈꯣꯏꯒꯤ ꯂꯩꯔꯤꯕ ꯑꯩꯈꯣꯏꯒꯤ ꯂꯩꯉꯥꯛꯂꯣꯟꯁꯤꯡꯁꯤꯗ ꯑꯩꯈꯣꯏꯒꯤ ꯍꯥꯏꯔꯤꯕ CSOꯁꯤꯡꯁꯤꯅ ꯄꯨꯟꯁꯤꯟꯅꯔꯒ ꯑꯀꯟꯕ ꯋꯥꯔꯦꯞ ꯂꯧꯕꯤꯗꯨꯅ ꯍꯌꯦꯡ ꯐꯝꯒꯗꯕ ꯑꯦꯁꯦꯝꯕ꯭ꯂꯤꯁꯤꯗ ꯄꯨꯈꯠꯄꯤꯌꯨ ꯍꯥꯏꯗꯨꯅ ꯑꯩꯈꯣꯏꯅ ꯃꯗꯨꯒꯤ ꯄꯥꯟꯗꯝꯗ ꯐꯝꯖꯕꯅꯤ꯫ ꯃꯁꯤꯗ ꯀꯔꯤꯒꯨꯝꯕ ꯑꯩꯈꯣꯏ ꯏꯃꯥ ꯏꯕꯦꯟꯁꯤꯡ, ꯃꯅꯤꯄꯨꯔꯗ ꯂꯩꯕ ꯏꯃꯥꯁꯤꯡꯁꯤꯅ ꯄꯥꯝꯗꯕ ꯊꯕꯛ ꯑꯃ ꯍꯦꯛ ꯇꯧꯕ ꯑꯩꯈꯣꯏꯒꯤ ꯃꯥꯌꯣꯛꯇ ꯇꯧꯔꯛꯄ ꯇꯥꯔꯒꯗꯤ ꯃꯅꯤꯄꯨꯔꯗ ꯉꯁꯤ ꯑꯃꯨꯛꯇ ꯊꯣꯛꯇ꯭ꯔꯤꯕ ꯊꯧꯗꯣꯛ ꯀꯌꯥ ꯑꯃ ꯊꯣꯛꯂꯛꯀꯅꯤ ꯍꯥꯏꯕꯁꯦ, ꯃꯩ ꯍꯧꯔꯛꯀꯅꯤ ꯍꯥꯏꯕꯁꯦ ꯏꯃꯥꯁꯤꯡꯒꯤ, ꯏꯃꯥ ꯃꯥꯄꯟꯒꯤ ꯐꯝꯃꯤꯕ ꯄꯨꯝꯅꯃꯛꯁꯤꯡꯁꯤꯅ ꯑꯔꯦꯞꯄ ꯋꯥꯔꯦꯞ ꯑꯃ ꯑꯩꯈꯣꯏ ꯂꯩꯖꯔꯦ꯫ ꯑꯩꯈꯣꯏꯒꯤ ꯄꯥꯟꯗꯝꯅꯤ ꯃꯁꯤ꯫